ꯉꯁꯤꯗꯤ ꯗꯥ ꯁꯅꯥꯒꯤ ꯑꯄꯨꯟꯕ ꯃꯤꯡꯁꯦ ꯑꯩ ꯑꯃꯨꯛꯇ ꯄꯦꯟꯅ ꯀꯧꯖꯒꯦ꯫ ꯗꯥ ꯃꯅꯤ ꯁꯅꯥ꯫ ꯂꯤꯟꯊꯣꯏ, ꯉꯁꯤ ꯅꯪꯒꯤ ꯅꯇꯧꯁꯦ ꯑꯩꯁꯨ ꯌꯥꯝ ꯅꯨꯡꯉꯥꯏꯇꯦ꯫ ꯑꯗꯨꯕꯨ ꯑꯩ ꯏꯆꯦꯒꯤ ꯌꯥꯊꯪ ꯄꯨꯗꯨꯅ ꯁꯤꯂꯣꯡ ꯅꯦꯒ꯭ꯔꯤꯝꯁ ꯍꯣꯁꯄꯤꯇꯥꯜꯗ ꯑꯩ ꯉꯁꯤꯃꯛ ꯖꯣꯏꯟ ꯇꯧꯔꯨꯒꯗꯕꯅꯤ꯫ ꯑꯗꯣ ꯑꯩ ꯏꯀꯨꯏ ꯀꯨꯏꯗꯅ ꯃꯐꯝꯁꯤꯗ ꯑꯃꯨꯛ ꯊꯣꯛꯂꯛꯀꯅꯤ꯫ ꯃꯌꯥꯝꯒ ꯐꯦꯌꯔꯋꯦꯜꯒ ꯇꯧꯒꯗꯕ ꯌꯥꯝ ꯋꯥꯠꯂꯤ꯫ ꯀꯩꯒꯤꯅꯣ ꯅꯪꯅ ꯑꯗꯨ ꯌꯥꯝ ꯁꯦꯔꯤꯌꯁ ꯑꯣꯏꯗꯨꯕꯣ? ꯑꯩ ꯈꯪꯉꯤ, ꯅꯪꯅ ꯑꯩꯒꯤꯗꯃꯛ ꯋꯥꯕꯤꯈꯤꯕ, ꯈꯟꯕꯤꯈꯤꯕ ꯄꯨꯝꯅꯃꯛ ꯑꯩ ꯀꯥꯎꯗꯦ꯫ ꯁꯦ, ꯂꯤꯟꯊꯣꯏ, ꯆꯠꯁꯦ, ꯑꯩ ꯊꯦꯡꯈ꯭ꯔꯅꯦꯕ, ꯂꯥꯛꯑꯣ꯫ ꯗꯥ ꯁꯅꯥ, ꯆꯠꯂꯝꯗꯥꯏꯁꯤꯗ ꯃꯥꯕꯨꯗꯤ ꯅꯨꯡꯁꯤꯅ ꯑꯝꯇ ꯀꯧꯕꯤꯔꯝꯃꯨ꯫ ꯏꯆꯥꯕꯨ ꯀꯩꯗꯧꯔꯒꯦ, ꯏꯕꯦꯝ? ꯏꯆꯥꯕꯨ ꯀꯩꯗꯧꯔꯒꯦꯕ? ꯗꯥ ꯃꯅꯤꯗꯤ, ꯗꯥ ꯃꯅꯤꯗꯣ ꯍꯧꯖꯤꯛꯇ ꯁꯤꯗ ꯂꯩ ꯍꯥꯏꯔꯤꯗꯨꯕꯣ? ꯗꯥ ꯃꯅꯤ ꯄꯤꯌꯣ ꯍꯥꯏꯕꯅꯦ꯫ ꯀꯩꯅꯣ ꯅꯪꯅ ꯍꯥꯏꯔꯤꯗꯨꯕꯣ? ꯗꯥ ꯃꯅꯤ ꯄꯤꯌꯣ꯫ ꯗꯥ ꯃꯅꯤ ꯄꯤꯌꯣ꯫ ꯅꯪꯅ ꯍꯥꯏꯔꯤꯁꯤꯕꯣ? ꯗꯥ ꯃꯅꯤ! ꯗꯥ ꯃꯅꯤ! ꯗꯥ ꯃꯅꯤ ꯄꯤꯌꯣ꯫ ꯅꯪꯅ ꯉꯥꯡꯉꯤꯁꯤꯕꯣ? ꯏꯃꯥꯅ ꯍꯥꯏꯔꯤꯁꯦ ꯇꯥꯎꯕ꯫ ꯅꯣꯏ ꯉꯥꯡꯕ ꯀꯩꯝꯇ ꯇꯥꯅꯤꯡꯗꯦ꯫ ꯉꯁꯤꯗꯒꯤꯗꯤ ꯅꯪꯁꯨ ꯅꯪꯒꯤ ꯊꯣꯛꯄ, ꯑꯩꯁꯨ ꯑꯩꯒꯤ ꯊꯣꯛꯄ꯫ ꯏꯆꯦ ꯂꯤꯛꯄ ꯑꯃꯨꯛ ꯍꯟꯅ ꯊꯦꯡꯅꯗꯕ, ꯎꯅꯗꯕ ꯑꯣꯏꯔꯁꯅꯣ꯫ ꯑꯩ ꯆꯠꯂꯦ꯫ ꯑꯩ ꯂꯥꯟꯖꯔꯦ, ꯏꯆꯦ꯫ ꯏꯆꯦ, ꯑꯩ ꯂꯥꯟꯖꯔꯦ, ꯏꯆꯦ꯫ ꯊꯥꯗꯣꯛꯑꯣ꯫ ꯏꯆꯦ꯫ ꯗꯥ ꯁꯅꯥ, ꯗꯥ ꯁꯅꯥꯒꯤ ꯊꯋꯥꯏꯃꯛꯅꯤ ꯈꯟꯖꯔꯤꯕꯤ ꯁꯅꯔꯦꯝꯕꯤꯗꯣ ꯍꯧꯖꯤꯛꯁꯨ ꯌꯨꯝ ꯄꯥꯟꯗ꯭ꯔꯤ, ꯂꯩꯁꯥꯔꯤꯕꯅꯦ꯫ ꯍꯥ? ꯑꯁꯦꯡꯕꯒꯤꯅꯦ꯫ ꯀꯩꯅꯣ ꯍꯥꯏꯁꯤꯕꯣ? ꯂꯩꯁꯥꯕꯤ ꯑꯣꯏꯔꯤꯕꯅꯦ꯫ ꯋꯥꯐꯝꯗꯣ ꯅꯉꯣꯟꯗ ꯀꯅꯥꯅ ꯍꯥꯏ? ꯍꯥꯏꯌꯣ, ꯀꯅꯥꯅ ꯍꯥꯏ? ꯃꯣꯏ ꯃꯃꯥꯅ ꯄꯨꯝꯅꯃꯛ ꯍꯥꯏꯔꯛꯑꯕꯅꯦ ꯑꯩꯉꯣꯟꯗ꯫ ꯑꯁꯦꯡꯕꯩꯔꯣ ꯅꯪꯅ ꯍꯥꯏꯁꯤꯕꯣ? ꯑꯁꯦꯡꯕꯅꯦ꯫ ꯀꯩꯅꯣꯅꯦ ꯍꯥꯏꯁꯤꯕꯣ? ꯍꯧꯖꯤꯛꯁꯨ ꯂꯩꯁꯥꯔꯤ꯫ ꯍꯧꯖꯤꯛ ꯐꯥꯎꯕ ꯌꯨꯝ ꯄꯥꯟꯗ꯭ꯔꯤꯕꯅꯦ꯫ ꯌꯨꯝ ꯄꯥꯟꯗ꯭ꯔꯤ? ꯍꯣꯏ꯫ ꯂꯦꯝꯕꯤ! ꯆꯦꯟꯊꯔꯤ ꯅꯨꯡꯁꯤꯒꯤ ꯏꯆꯦꯜꯗꯨꯗ꯫